Hello guys, welcome back to my new vlog. ꯀꯣ, ꯀꯨꯏꯔꯦ ꯚꯤꯗꯤꯑꯣ ꯊꯥꯒꯠꯇꯕ꯫ ꯑꯗꯣ, ꯑꯦꯅꯤꯋꯦ, ꯑꯃ ꯑꯣꯏꯔꯁꯨ ꯑꯃ ꯑꯣꯏꯔꯁꯨ ꯐꯔꯦ꯫ ꯍꯧꯖꯤꯛꯇꯤ ꯉꯁꯤꯗꯤ ꯑꯩꯒꯤ ꯚ꯭ꯂꯣꯒ ꯑꯃ ꯑꯣꯏꯅ ꯊꯥꯒꯠꯀꯦ ꯇꯧꯕꯅꯦ꯫ ꯉꯁꯤꯁꯦ ꯀꯩꯅꯣ, ꯑꯩꯈꯣꯏ ꯋꯥꯀꯤꯡ ꯑꯣꯏꯅ ꯊꯣꯛꯄꯀꯣ꯫ ꯑꯩꯈꯣꯏ ꯆꯦꯒ ꯏꯅꯥꯎꯄꯥꯒꯀꯣ, ꯏꯅꯥꯎꯄꯥ ꯍꯣꯏꯒ ꯑꯩꯈꯣꯏ ꯆꯦ ꯍꯣꯏꯒ ꯇꯧꯔꯒ ꯋꯥꯀꯤꯡ ꯑꯣꯏꯅ ꯊꯣꯛꯑꯀꯥꯟꯗ ꯁꯤꯡꯖꯨ ꯀꯩꯀꯩꯗꯣ ꯆꯥꯎꯒꯦꯅꯀꯣ, ꯂꯧꯕꯨꯛ ꯃꯌꯥꯗ ꯆꯥꯎꯒꯦꯅ ꯇꯧꯕꯅꯦ꯫ ꯑꯗꯣ ꯃꯌꯥꯝ, ꯑꯩꯅ ꯆꯠꯄ ꯆꯪꯕ ꯈꯣꯠꯄꯗꯣ ꯑꯩ ꯃꯊꯪ ꯎꯠꯂꯛꯑꯒꯦ꯫ ꯃꯌꯥꯝ ꯑꯃꯨꯛ ꯊꯣꯛꯂꯛꯑꯦꯀꯣ꯫ ꯃꯌꯥꯝ ꯍꯥꯏꯕꯁꯤ ꯁꯨꯝ ꯄꯥꯛꯁꯤꯜꯂꯛꯄꯒꯨꯝ ꯇꯧꯋꯦ꯫ ꯑꯩꯈꯣꯏ ꯑꯃꯨꯛ ꯊꯣꯛꯂꯛꯑꯦ꯫ ꯊꯥꯒꯠꯂꯛꯇꯣꯏꯅꯤ꯫ ꯊꯣꯛꯂꯛꯑꯦ꯫ ꯌꯥꯅꯤ ꯑꯗꯨꯗꯤ꯫ ꯑꯁꯤꯗꯒꯤ ꯊꯣꯛꯂꯛꯑꯦ꯫ ꯈꯔ ꯏꯀꯥꯏ ꯊꯤꯕꯅꯦ꯫ ꯍꯣꯃꯣ ꯈꯔ ꯆꯪꯉꯦꯀꯣ ꯇꯧꯔꯤꯁꯦ꯫ ꯅꯠꯇ꯭ꯔꯥ? ꯁꯝꯗꯣ ꯑꯝꯇ ꯍꯥꯠꯂꯣ꯫ ꯑꯁ, ꯂꯣꯏꯁꯜꯂꯦ, ꯂꯣꯏꯔꯦ, ꯊꯣꯛꯂꯛꯑꯦ꯫ ꯆꯦꯒꯅꯦ꯫ ꯁꯤꯅ ꯑꯩꯈꯣꯏ ꯆꯦ ꯃꯆꯥꯅꯦ, ꯏꯅꯥꯎꯄꯥꯅꯦ꯫ ꯑꯗꯨꯒ ꯑꯩꯈꯣꯏ ꯊꯣꯛꯂꯛꯑꯦ꯫ ꯍꯧꯖꯤꯛ ꯆꯥꯔꯨꯗꯧꯔꯦ, ꯊꯣꯛꯑꯦꯀꯣ꯫ ꯀꯩ ꯀꯩꯅꯣ? ꯀꯩ ꯀꯩꯅꯣ ꯄꯥꯏꯗꯨꯕꯣ? ꯆꯉꯥꯡ꯫ ꯆꯉꯥꯡ꯫ ꯑꯃꯁꯤꯅ ꯀꯩꯅꯣ? ꯅꯨꯗꯜꯁ꯫ ꯅꯨꯗꯜꯁ꯫ ꯑꯗꯨꯒ ꯁꯤꯗꯒꯤ ꯀꯥꯡꯕꯨ ꯑꯃꯒ ꯊꯣꯛꯂꯛꯈꯤꯅꯤ꯫ ꯁꯤꯅꯦ ꯁꯨꯝ ꯕꯟ ꯂꯩꯕꯅꯤꯅꯀꯣ, ꯉꯥꯏꯍꯥꯛꯇꯪ ꯑꯣꯏꯔꯁꯨ ꯀꯣꯏꯊꯣꯛꯎꯒꯦꯅ ꯊꯣꯛꯂꯛꯄꯅꯦ꯫ ꯑꯁꯤ ꯃꯣꯏ ꯑꯁꯤꯗ ꯉꯥꯏ ꯂꯩꯔꯦ꯫ ꯑꯩ ꯑꯃꯨꯛ ꯆꯦꯟꯗꯦ ꯃꯥ꯫ ꯏꯁ, ꯆꯦꯜꯂꯤ ꯀꯥꯏ ꯃꯌꯥꯝꯅꯤ ꯀꯩꯅꯣ꯫ ꯁꯤꯗꯤ ꯃꯆꯥꯅꯤ꯫ ꯁꯤ ꯂꯩꯁꯥꯕꯤ ꯃꯁꯛ ꯐꯖꯕ ꯑꯃꯗꯤ ꯊꯧꯋꯦ꯫ ꯌꯥꯔꯦ, ꯐꯖꯔꯦ, ꯍꯅꯨꯕꯤꯁꯤꯕꯨ꯫ ꯑꯁ꯫ ꯅꯪ ꯌꯥꯝ ꯁꯣꯏꯗꯅ ꯊꯥꯖꯤꯜꯂꯨ꯫ अच्छा बात नहीं है। ꯑꯥꯗ ꯑꯃ ꯊꯣꯛꯂꯛꯏꯀꯣ꯫ ꯄꯣꯠ ꯆꯩ ꯃꯌꯥꯝ ꯄꯥꯏꯔꯒ ꯊꯣꯛꯂꯛꯏꯁꯦ, ꯍꯦꯔꯣ ꯑꯃ꯫ ꯉꯁꯤꯒꯤ ꯄꯤꯛꯅꯤꯛꯁꯦ ꯈꯣꯡꯒꯤ ꯄꯤꯛꯅꯤꯛꯅꯦ꯫ ꯑꯗꯩ ꯑꯥꯗ ꯑꯅꯤ ꯑꯃ ꯊꯣꯛꯂꯛꯑꯅꯤ꯫ ꯑꯥꯗ ꯂꯥꯛꯑꯦ꯫ ꯆꯥꯃꯁ ꯑꯃ꯫ ꯀꯩ ꯀꯩꯅꯣ ꯄꯥꯏꯔꯤꯗꯨꯕꯣ? ꯁꯨꯔꯦ꯫ ꯀꯩ ꯀꯩꯅꯣ ꯍꯥꯏꯔꯛꯑꯣꯅꯦ꯫ ꯁꯤꯅ ꯀꯩꯅꯣ ꯇꯧꯅꯕ ꯏꯁꯤꯡ ꯌꯥꯎꯔꯦ, ꯃꯤꯃꯤ ꯀꯩꯀꯩ ꯌꯥꯎꯔꯦ, ꯀꯣꯟ ꯌꯥꯎꯔꯦ, ꯌꯦꯔꯨꯝ ꯀꯩꯀꯩ ꯍꯥꯞꯄꯦ꯫ ꯌꯦꯔꯨꯝꯁꯨ ꯌꯥꯎꯔꯦ꯫ ꯍꯣꯔꯦꯟ ꯑꯥꯗ ꯍꯩꯗꯣꯛꯑꯒ ꯌꯦꯡꯉꯒꯦ꯫ ꯂꯥꯛꯑꯅꯤ, ꯂꯥꯛꯑꯅꯤ, ꯃꯣꯏ ꯂꯥꯛꯑꯅꯤꯀꯣ꯫ ꯂꯩ ꯃꯌꯥꯝ꯫ ꯑꯩꯈꯣꯏ ꯂꯥꯏꯐ ꯁ꯭ꯇꯥꯏꯜꯁꯦ ꯅꯨꯡꯉꯥꯏꯕ ꯄꯣꯠꯅꯤ꯫ ꯃꯤꯗꯤ ꯒꯥꯔꯤ ꯑꯆꯧꯕꯗꯅꯦ ꯀꯣꯏ ꯆꯠꯂꯤꯁꯦ, ꯑꯩꯈꯣꯏꯗꯤ ꯈꯣꯡꯅꯅꯤ ꯌꯦꯡꯉꯨꯁꯦ꯫ ꯈꯣꯡꯅ ꯃꯇꯦꯛ ꯃꯇꯦꯛ꯫ ꯀꯩꯅꯣ ꯅꯦꯝꯁꯨ ꯂꯥꯛꯑꯦꯀꯣ ꯃꯌꯥꯝ꯫ ꯁꯛ ꯐꯖꯕꯤ ꯉꯥꯛꯇꯅꯦ ꯑꯩꯅ ꯄꯨꯔ ꯆꯠꯇꯣꯏꯁꯦ ꯍꯧꯖꯤꯛ꯫ ꯆꯥꯎꯔꯁꯦ꯫ ꯁ꯭ꯄꯣꯠꯇꯤ ꯈꯪꯗ꯭ꯔꯦ, ꯍꯣꯔꯦꯟ ꯆꯠꯂꯒ ꯌꯦꯡꯉꯨꯔꯦ꯫ ꯁ꯭ꯄꯣꯠꯇꯤ ꯈꯪꯗ꯭ꯔꯦ, ꯍꯣꯔꯦꯟ ꯁꯦꯡꯕꯅꯦ꯫ ꯍꯣꯔꯦꯟꯗꯤ ꯂꯧꯕꯨꯛ ꯃꯌꯥꯏꯗ ꯈꯔ ꯇꯧ ꯇꯥꯔꯦ, ꯑꯗꯨꯗꯤ ꯆꯦꯟꯕꯤ ꯆꯣꯡꯕꯤ꯫ ꯑꯗꯨꯒꯤꯗꯃꯛꯇ ꯑꯩ ꯆꯠꯂꯤꯕ꯫ ꯂꯝꯕꯤꯁꯤꯗꯤ ꯀꯅꯥꯝꯇ ꯌꯦꯡꯁꯤꯟꯕꯤꯗ꯭ꯔꯕꯅꯤꯅ ꯌꯥꯝ ꯐꯠꯇꯔꯦ꯫ Road is broken. ꯅꯨꯄꯥꯒꯤ ꯊꯃꯣꯏ ꯀꯥꯏꯕꯒꯨꯝꯅ ꯀꯥꯏꯔꯦ꯫ ꯃꯦꯟꯁꯤꯜꯂꯁꯨ ꯑꯗꯨꯝ ꯀꯥꯏꯔꯕꯅꯦ꯫ ꯅꯠꯇꯔꯥ? ꯏꯁꯤꯡ ꯆꯥꯎꯕꯗ ꯑꯗꯨꯝ ꯀꯥꯏꯔꯕꯅꯤ꯫ ꯃꯥꯅꯤ꯫ ꯀꯣꯏꯔꯨꯒꯦ꯫ ꯃꯥꯅꯦ꯫ ꯑꯩꯈꯣꯏ ꯉꯁꯤ ꯕꯟꯅꯦꯅ ꯀꯣꯏꯕ ꯆꯧꯒꯦꯅ ꯃꯌꯥꯝ ꯏꯆꯦ ꯐꯖꯩ꯫ ꯏꯆꯦ ꯐꯖꯩ꯫ ꯃꯥꯅꯦ꯫ ꯃꯥꯔꯕꯦꯜ ꯉꯔꯥꯡꯒꯤ ꯚꯤꯗꯤꯑꯣꯗꯣ ꯃꯥꯔꯕꯦꯜ ꯃꯥꯟꯗꯦ ꯍꯥꯏꯕ ꯈꯨꯐꯖꯗꯣ꯫ ꯀꯅꯥ ꯃꯥꯟꯕ? ꯃꯣꯜꯗ ꯆꯠꯄꯒꯤ ꯑꯣꯏꯔ ꯃꯥꯜꯂꯦ꯫ ꯅꯪ ꯗꯥꯅꯦꯜꯒꯤ ꯆꯠꯂꯅꯤꯀꯣ꯫ ꯁꯨꯃꯥꯏꯅ ꯆꯥ ꯊꯛꯅꯕ꯫ ꯀꯩꯅꯣ ꯇꯨꯃꯤꯟ ꯂꯩꯔꯤꯁꯦ ꯀꯩꯅꯣ? ꯀꯩ ꯐꯥꯎꯒꯦ? ꯆꯥꯛ ꯂꯥꯝꯃꯦ꯫ ꯑꯣꯀꯦ꯫ ꯑꯦ, ꯆꯥꯛ ꯂꯥꯝꯃꯦ꯫ ꯍꯧꯔꯒꯦꯔꯥ? ꯀꯩ ꯐꯥꯎꯒꯦ? ꯅꯣꯡ ꯐꯥꯗꯣꯛꯀ ꯊꯣꯛꯂꯛꯄꯁꯤꯕꯣ? ꯑꯣꯀꯦ꯫ ꯅꯨꯡꯉꯥꯏꯌꯦ꯫ ꯆꯠꯃꯟꯗꯅ ꯁꯤ ꯃꯇꯦꯛ ꯃꯇꯥꯁꯤꯗꯤ ꯑꯩꯗꯤ ꯀꯌꯥ ꯐꯥꯎꯗꯦ ꯍꯥꯏꯇꯥꯔꯦ ꯅꯨꯡꯉꯥꯏꯕꯁꯦꯀꯣ꯫ ꯇꯤꯃꯥ! ꯑꯦ, ꯆꯨꯞꯄꯦ! ꯁꯤ ꯁꯨꯝ ꯆꯪꯉꯛꯏꯅꯦ ꯑꯩꯈꯣꯏꯅ꯫ ꯂꯧꯕꯨꯛ ꯐꯖꯕ ꯚ꯭ꯌꯨ ꯌꯧꯒꯗꯧꯔꯦ꯫ ꯁꯤ ꯀꯩ ꯀꯩ ꯐꯣꯡꯗꯣꯛꯅꯤꯡꯉꯤ? ꯑꯩꯈꯣꯏꯅ ꯈꯣꯡꯅ ꯆꯠꯄꯁꯤꯗ ꯀꯩ ꯀꯩ ꯐꯣꯡꯗꯣꯛꯅꯤꯡꯉꯤ? ꯑꯩꯈꯣꯏꯁꯦ ꯃꯇꯥꯡ ꯃꯇꯝꯗ ꯆꯥꯗ꯭ꯔꯦ꯫ ꯒꯥꯔꯤꯗ ꯆꯠꯆꯒꯗꯕꯗꯣ ꯀꯣ꯫ ꯑꯗꯨꯅ ꯈꯣꯡꯅ ꯑꯩꯈꯣꯏ ꯍꯧꯖꯤꯛ ꯄꯤꯛꯅꯤꯛ ꯆꯠꯆꯔꯤ ꯃꯌꯥꯝ꯫ ꯏꯆꯝ ꯆꯝꯕ ꯄꯤꯛꯅꯤꯛꯅꯤ꯫ ꯁꯤꯁꯨ ꯀꯩꯁꯨ ꯀꯥꯏꯗꯦ, ꯍꯥꯏꯗꯤ ꯅꯨꯡꯉꯥꯏꯕ ꯃꯈꯜ ꯑꯃꯅꯤ, ꯆꯨꯝꯃꯦ꯫ ꯃꯥꯅꯦ, ꯃꯥꯅꯦ꯫ ꯅꯨꯡꯉꯥꯏꯕ ꯃꯈꯜ ꯑꯃꯅꯤ꯫ ꯑꯩꯈꯣꯏꯒꯤ ꯒꯥꯔꯤꯗꯪꯅ ꯆꯠꯅꯤ ꯍꯥꯏꯕꯁꯨ ꯂꯩꯇꯦꯀꯣ꯫ ꯑꯗꯣ ꯑꯩꯈꯣꯏꯁꯦ ꯃꯇꯦꯡ, ꯏꯆꯤꯟ ꯏꯅꯥꯎ ꯃꯌꯥꯝ ꯌꯥꯝ ꯀꯟꯅ ꯍꯧꯖꯤꯛ ꯏꯔꯥꯡ ꯃꯇꯝꯅꯤꯅ ꯌꯥꯝ ꯀꯟꯅ ꯂꯥꯡ ꯐꯥꯡ ꯇꯧꯕ ꯌꯥꯄꯣꯟꯇꯦ꯫ ꯑꯗꯨꯕꯨ ꯃꯇꯦꯛ ꯑꯩꯈꯣꯏ ꯌꯨꯝꯒꯤ ꯍꯦꯛ ꯃꯅꯤꯡꯅꯤꯁꯦ꯫ ꯑꯩꯈꯣꯏ ꯌꯨꯝ ꯑꯁꯤ ꯂꯩꯔꯦ, ꯌꯨꯝꯒꯤ ꯍꯦꯛ ꯃꯅꯤꯡꯗꯅꯤ꯫ ꯌꯨꯝꯒꯤ ꯃꯅꯤꯡꯗ ꯐꯖꯕ ꯃꯐꯝ ꯑꯃꯗ ꯆꯪꯉꯒ ꯑꯩꯈꯣꯏ ꯏꯆꯤꯟ ꯏꯅꯥꯎ ꯉꯥꯛꯇꯅꯦ꯫ ꯑꯗꯣ ꯑꯗꯨꯗ ꯐꯝꯃꯒ ꯀꯩꯅꯣꯝ ꯆꯥꯃꯤꯟꯅꯁꯦ ꯍꯥꯏꯕꯅꯤ, ꯅꯠꯇ꯭ꯔꯥ? ꯍꯣꯏ, ꯍꯥꯏꯇꯥꯔꯦ꯫ ꯁꯤꯁꯦ ꯁꯟꯗꯦꯒꯁꯨ ꯑꯣꯏꯔꯦ, ꯑꯗꯨꯒ ꯍꯥ? ꯉꯁꯤꯔꯣ? ꯁꯟꯗꯦ ꯅꯠꯇꯦ, ꯕꯟ ꯍꯥꯏꯕꯅꯦ꯫ ꯕꯟ꯫ ꯁꯣꯏ, ꯃꯤꯁꯇꯦꯛꯅꯤ꯫ ꯄ꯭ꯔꯤꯟꯇꯤꯡ ꯃꯤꯁꯇꯦꯛꯅꯤ ꯍꯥꯏꯁꯦ꯫ ꯃꯌꯥꯝ ꯚ꯭ꯌꯨ ꯐꯖꯕ ꯌꯧꯔꯦꯀꯣ꯫ ꯁꯤ ꯐꯧ ꯃꯨꯟꯕ ꯈꯔ ꯍꯧꯅꯔꯛꯑꯦ꯫ ꯊꯤꯅ ꯋꯦꯗꯔꯁꯤꯗꯤ ꯌꯥꯝ ꯊꯤꯅ ꯅꯨꯡꯉꯥꯏ꯫ ꯃꯌꯥꯝ ꯀꯣꯏꯕ ꯂꯥꯛꯀꯦꯗꯤ ꯍꯧꯖꯤꯛ ꯑꯗꯨꯝ ꯂꯥꯛꯄ ꯌꯥꯏꯀꯣ꯫ ꯁꯤ ꯅꯥꯎꯔꯦꯝ ꯆꯪꯕ ꯂꯝꯕꯤꯗꯨꯅꯤꯀꯣ꯫ ꯂꯝꯕꯤꯁꯤꯕꯨꯗꯤ ꯈꯔ ꯅꯨꯡꯉꯥꯏꯇꯦ꯫ ꯀꯋꯥꯛ ꯆꯤꯡ ꯆꯪꯕ ꯂꯝꯕꯤꯗꯨꯅꯦꯕ, ꯁꯣꯔꯤ, ꯀꯋꯥꯛ ꯆꯤꯡ ꯆꯪꯕ ꯂꯝꯕꯤꯗꯨꯅꯦꯕꯀꯣ꯫ ꯑꯗꯣ ꯌꯥꯝ ꯊꯤꯅ ꯁꯨꯝ ꯀꯥꯟ ꯃꯇꯝꯁꯦ, ꯁꯤ ꯃꯇꯝꯁꯦ, ꯅꯨꯃꯤꯗꯥꯡ ꯋꯥꯏꯔꯝ ꯄꯨꯡ ꯀꯌꯥꯅꯣ ꯍꯧꯖꯤꯛ? ꯄꯨꯡ ꯀꯌꯥ ꯇꯥꯔꯦ? ꯄꯨꯡ 4, ꯄꯨꯡ 4 ꯁ꯭ꯋꯥꯏ ꯃꯔꯤꯁꯦ꯫ ꯅꯨꯃꯤꯠ ꯆꯪꯉꯝꯗꯥꯏꯀꯣ, ꯅꯨꯃꯤꯠꯅ ꯆꯪꯉꯝꯗꯥꯏ꯫ ꯀꯩꯅꯣ ꯂꯩꯗꯣꯏꯁꯦ? ꯌꯨ ꯈꯔ ꯊꯛꯆꯜꯂꯒ ꯇꯧꯔ꯫ ꯑꯩꯁ꯫ ꯅꯣꯏꯖꯔꯁꯨ ꯆꯦꯟꯕꯗꯤ ꯉꯝꯃꯦ ꯍꯥꯏꯕ꯫ ꯑꯗꯣ ꯅꯣꯏꯖꯔꯒꯁꯨ ꯆꯦꯟꯕ ꯉꯝꯃꯦꯕ ꯑꯩꯈꯣꯏꯗꯤ꯫ ꯉꯁꯥꯏꯒꯤ ꯀꯩ ꯍꯥꯏꯇꯥꯔꯦ, ꯊꯕꯥꯛꯁꯦ ꯌꯥꯝ ꯆꯣꯡꯉꯦꯕ, ꯇꯜꯂꯦ꯫ ꯇꯜꯂꯦꯕ꯫ ꯆꯦꯟꯐꯝ ꯈꯪꯗꯦꯕ ꯑꯩ꯫ ꯌꯥꯝ ꯋꯥꯏꯑꯦꯕ꯫ ꯍꯥꯏꯗꯤ ꯅꯣꯏꯔꯝꯅꯤꯅꯀꯣ꯫ ꯅꯣꯏꯕꯅꯤ ꯌꯥꯝ ꯋꯥꯏ꯫ ꯅꯠꯇ꯭ꯔꯥ? ꯑꯗꯣ ꯅꯣꯏꯗꯤ ꯅꯌꯥꯡ ꯀꯪꯕꯅꯤꯅꯀꯣ, ꯆꯦꯟ ꯉꯝꯃꯝꯃꯣꯏ꯫ ꯅꯨꯡꯁꯤꯠꯅ ꯍꯣꯡꯉꯛꯄꯗ ꯅꯣꯏ ꯄꯨꯒꯦ ꯇꯧꯔꯝꯅꯤ, ꯑꯩ ꯈꯪꯉꯦ꯫ ꯅꯣꯏꯕ ꯑꯩꯈꯣꯏꯅ ꯍꯦꯟꯅ ꯐꯩ꯫ ꯅꯠꯇ꯭ꯔꯥ? ꯇꯣ, ꯕꯤꯍꯥꯏꯟ ꯗ ꯁꯤꯟꯅꯤꯀꯣ ꯁꯦ꯫ ꯆꯦꯟꯒꯦ ꯇꯣ, ꯑꯥ ꯌꯧꯔꯦ ꯇꯣ꯫ ꯑꯩꯈꯣꯏ ꯑꯗꯨꯗ ꯇꯣ, ꯃꯣꯏꯒꯤ ꯀꯩꯅꯣꯗꯣ ꯈꯪꯕ꯭ꯔꯥ? ꯅꯪ ꯂꯣ ꯂꯣꯏ ꯊꯤꯔꯛꯀꯦ꯫ ꯃꯣꯏ ꯅꯨꯡꯁꯤ ꯅꯨꯡꯉꯣꯟ ꯃꯌꯥꯝꯁꯦ ꯑꯩꯈꯣꯏꯗꯤ ꯅꯨꯡꯁꯤꯕ ꯌꯥꯎꯗꯕꯅꯤꯅ ꯁꯤꯒꯨꯝꯕꯁꯤꯗꯤ ꯇꯧꯗ꯭ꯔꯦ꯫ What is love ꯅꯠꯇ꯭ꯔꯣ? Define love ꯇ ꯂꯩ ꯑꯩꯈꯣꯏꯗꯤ꯫ Love is family love only. ꯑꯩꯈꯣꯏꯗꯤ ꯂꯚ ꯍꯥꯏꯕꯁꯤ ꯀꯩꯅꯣ? ꯏꯃꯨꯡ ꯃꯅꯨꯡ ꯅꯨꯡꯁꯤꯅꯕꯗꯣ ꯈꯛꯇ ꯉꯥꯏꯔꯦ ꯑꯩꯈꯣꯏꯒꯤꯗꯤ, ꯅꯠꯇ꯭ꯔꯥ? ꯅꯨꯡꯁꯤ ꯅꯨꯡꯉꯣꯟꯒꯤ ꯃꯇꯥꯡꯁꯤꯗꯤ ꯑꯩꯈꯣꯏꯗꯤ ꯀꯌꯥ ꯏꯟꯇꯔꯦꯁ ꯂꯩꯇ꯭ꯔꯦ꯫ ꯑꯗꯨꯅ ꯑꯩꯈꯣꯏꯗꯤ ꯏꯟꯇꯔꯦꯁ ꯂꯩꯇ꯭ꯔꯦ ꯃꯌꯥꯝ꯫ We are single ꯀꯣ, we are single. ꯑꯗꯣ ꯃꯕꯥꯅꯤꯕꯨꯗꯤ ꯑꯉꯥꯡꯅꯤ꯫ ꯑꯗ ꯑꯩꯗꯤ ꯏꯁꯤ ꯑꯍꯟꯅꯤ꯫ ꯐꯥꯒꯤ ꯇꯧꯅꯤ꯫ ꯐꯥꯒꯤ ꯇꯧꯅꯤꯗ꯫ ꯑꯁ꯫ ꯂꯥꯎꯁꯦ, ꯂꯥꯎꯁꯦ꯫ ꯅꯨꯄꯥ ꯀꯥꯏꯅꯈꯤꯕꯒꯤ ꯅꯨꯡꯉꯥꯏꯇꯕ ꯐꯣꯡꯗꯣꯛꯏ ꯃꯣꯏ꯫ ꯅꯨꯄꯥ ꯀꯥꯏꯅꯈꯤꯕꯒꯤ꯫ ꯅꯨꯄꯥꯅ ꯄꯨꯕꯤꯅꯤ ꯍꯥꯏꯔꯝꯃꯒ ꯄꯨꯕꯤꯈꯤꯗꯕꯒꯤ ꯀꯥꯏꯅꯈꯤꯕꯒꯤ꯫ ꯀꯥꯔꯤ ꯀꯥꯟꯗ ꯁꯤꯗꯒꯤ ꯆꯥꯛ ꯐꯣꯡ ꯐꯣꯡ ꯁꯥꯔꯒ ꯃꯥꯂꯪꯕ꯫ ꯑꯩꯈꯣꯏ ꯊꯣꯛꯏꯕ ꯅꯨꯄꯥꯈꯩꯁꯦ ꯍꯧꯖꯤꯛ ꯃꯤꯁ ꯇꯧꯅꯔꯛꯇꯅ ꯍꯧꯖꯤꯛ ꯐꯣꯡꯗꯣꯛꯅ ꯃꯊꯤ ꯐꯣꯡꯗꯣꯛꯅ꯫ ꯀꯩꯒꯤꯅꯣ? ꯁꯦꯡꯅ ꯋꯥ ꯍꯥꯏꯌꯦꯕ꯫ ꯍꯥꯏꯗꯤ ꯑꯩꯈꯣꯏꯒꯤ ꯍꯥꯏꯖꯤꯜꯂꯛꯈ꯭ꯔꯦ ꯃꯌꯥꯝ ꯑꯥꯗꯒꯤ꯫ ꯑꯁꯤꯗꯒꯤ ꯁꯨꯝ ꯁ꯭ꯋꯥꯏꯗ ꯆꯥꯅꯤ꯫ ꯁ꯭ꯋꯥꯏꯗ ꯑꯣꯏꯅ ꯐꯝꯁꯤ ꯂꯥꯛꯑꯣ꯫ ꯁꯦ, ꯑꯁꯤꯗꯒꯤ ꯉꯁꯥꯏ ꯂꯥꯛꯄ ꯂꯝꯕꯤꯗꯣ ꯑꯁꯤꯅꯤꯀꯣ꯫ ꯑꯗꯩ ꯁꯨꯝ ꯍꯥꯏꯖꯤꯜꯂꯛꯑꯒ ꯁꯤ ꯂꯥꯛꯑꯒ ꯁꯤꯗꯅꯤꯀꯣ꯫ ꯑꯗꯨꯝ ꯊꯣꯛꯈꯤꯕꯗꯣ ꯅꯃꯥꯒꯤ ꯃꯌꯥꯝ ꯀꯩꯅꯣ ꯇꯧ꯫ ꯁꯤꯅꯤ ꯉꯁꯥꯏꯒꯤ ꯀꯥꯏꯅꯕꯒꯤ ꯋꯥ ꯌꯥꯝ ꯉꯥꯡꯉꯤ ꯅꯨꯄꯤꯗꯨ ꯁꯤ ꯂꯩꯀꯣ꯫ ꯁꯤ ꯂꯩꯗꯣ꯫ ꯑꯩ ꯃꯁꯛꯁꯦ ꯎꯠꯀꯦ꯫ ꯉꯁꯥꯏꯒꯤ ꯑꯩ ꯃꯁꯛꯁꯦ꯫ ꯀꯔꯤ ꯁꯤꯅꯤ ꯑꯩꯅ ꯊꯥꯒꯠꯇꯧꯔꯤꯁꯦ? ꯌꯦꯔꯨꯝ ꯊꯣꯛꯇꯧꯔꯦ ꯍꯧꯖꯤꯛ꯫ ꯊꯣꯛꯇꯧꯔꯦ꯫ ꯑꯩꯈꯣꯏꯗꯤ ꯌꯥꯝ ꯊꯤꯅ ꯀꯩꯗꯧꯔꯦ? ꯕꯤꯍꯥꯔꯗꯒꯤ ꯉꯥꯛꯇꯅꯤꯀꯣ ꯂꯥꯛꯏꯁꯦ꯫ ꯑꯩꯈꯣꯏꯁꯦ ꯌꯥꯝꯅ ꯃꯤꯅꯤ ꯑꯣꯏꯕ ꯕ꯭ꯂꯣꯒꯅꯤꯀꯣ, ꯃꯤꯅꯤ ꯍꯥꯏꯇꯥꯔꯦꯅꯦ꯫ ꯑꯗꯨꯒ ꯁꯨꯃꯥꯏꯅ ꯇꯧꯕꯁꯦ ꯃꯤ ꯈꯔ ꯑꯗꯣ ꯀꯩꯅꯣ ꯔꯦꯁꯇꯨꯔꯦꯟꯗ ꯀꯩꯗ ꯆꯠꯇꯦ ꯈꯣꯠꯇꯦꯅ, ꯑꯗꯨꯕꯨ this is ꯀꯩꯅꯣ? ꯚꯤꯂꯦꯖꯀꯤ ꯑꯣꯏꯕ ꯅꯨꯡꯁꯤꯕ ꯏꯆꯦ ꯅꯤꯄꯥꯜꯒꯤ ꯑꯣꯏꯕ ꯑꯗꯨꯒꯨꯝꯂꯕ ꯃꯈꯜ ꯑꯃꯅꯤ꯫ ꯑꯗꯨꯗꯨꯅ ꯑꯩꯈꯣꯏ ꯁꯤꯒꯤ ꯀꯩꯅꯣꯁꯦ, ꯀꯩꯕ, ꯐꯧꯁꯦ, ꯐꯧꯁꯤꯒꯤ ꯃꯅꯥꯛꯁꯤꯗꯩꯗ ꯄꯨꯛꯃꯦꯟ ꯄꯥꯎꯃꯤꯟꯅꯕ ꯍꯥꯏꯇꯥꯔꯦꯀꯣ, ꯐꯧꯁꯤꯒ꯫ ꯐꯧꯁꯤꯒ꯫ ꯋꯥꯔꯤ ꯁꯥꯟꯅꯔꯒꯅꯤꯀꯣ꯫ ꯐꯧꯁꯤꯒ ꯄꯨꯛꯃꯦꯟ꯫ ꯐꯧꯅ ꯅꯨꯡꯉꯥꯏꯔꯤꯕ ꯇꯧꯔꯛꯀꯅꯤꯀꯣ꯫ ꯑꯩꯈꯣꯏꯅ ꯁꯥꯒꯗꯣ ꯉꯁꯥꯏ ꯇꯞꯅ ꯄꯥꯏꯈꯤꯕꯗꯣ ꯌꯦꯡꯉꯣ꯫ ꯑꯩꯗꯤ ꯆꯥꯔꯣꯏ꯫ ꯑꯩ ꯀꯛꯊꯠꯄꯤꯈ꯭ꯔꯅꯤ, ꯍꯥꯏꯗꯤ ꯆꯥꯔꯅꯤꯕꯀꯣ꯫ ꯑꯗꯨꯗꯨꯅ ꯁꯨꯃꯥꯏꯅ ꯆꯥꯗ꯭ꯔꯤꯉꯩꯁꯤꯗ ꯉꯁꯤꯁꯦ ꯕꯟ ꯑꯣꯏꯕꯁꯤꯗ ꯏꯆꯦ ꯅꯤꯄꯥ ꯑꯩꯈꯣꯏ ꯃꯌꯥꯝ ꯂꯥꯛꯑꯀꯥꯟꯗ ꯁꯤꯗꯅ ꯁꯤꯡꯖꯨ ꯑꯃ ꯆꯥꯃꯤꯟꯅꯒꯦ ꯂꯥꯛꯆꯕꯅꯤ꯫ ꯇꯧꯔꯛꯀꯅꯤꯀꯣ, ꯃꯅꯤꯡꯗ꯫ ꯑꯗꯨ ꯅꯪ ꯀꯩꯗꯧꯒꯦ ꯍꯥꯏꯕ꯭ꯔꯣ ꯑꯩꯈꯣꯏ ꯂꯥꯛꯑꯦ? ꯄꯨꯛꯅꯤꯡꯁꯦ ꯌꯥꯝ ꯅꯨꯡꯁꯤ꯫ ꯑꯣꯏꯗ ꯄꯥꯗ ꯉꯥꯡꯕ ꯅꯨꯄꯥꯁꯤꯡꯁꯦ ꯅꯨꯡꯁꯤꯔꯛꯄ꯫ ꯃꯌꯥꯝ, ꯑꯩꯅ ꯃꯌꯥꯝꯗ ꯋꯤꯁ ꯄꯤꯅꯤꯡꯕꯗꯤ ꯅꯨꯄꯥꯗꯅ ꯊꯥꯖꯕꯤꯒꯅꯨ, ꯑꯩꯒꯤ ꯁꯥꯏꯠꯇꯒꯤ ꯅꯨꯄꯥ ꯍꯥꯏꯕ ꯊꯥꯖꯕ꯫ ꯑꯗꯣ ꯅꯨꯄꯥ ꯍꯥꯏꯕ ꯂꯩꯇꯦ, ꯅꯨꯄꯤ ꯍꯥꯏꯕ ꯂꯩꯇꯦꯀꯣ꯫ ꯅꯨꯄꯤꯅꯁꯨ ꯅꯨꯄꯥꯒꯤ ꯊꯃꯣꯏ ꯊꯨꯒꯥꯏꯔꯝꯕ ꯃꯌꯥꯝ ꯑꯗꯣ ꯅꯨꯄꯤꯅꯗꯤ ꯂꯩ꯫ ꯆꯥꯟꯁ ꯆꯒꯦꯝꯃꯦꯕ꯫ ꯅꯨꯄꯤ ꯍꯦꯜꯂꯤꯅꯦ꯫ ꯑꯗꯣ ꯑꯩꯅ ꯍꯥꯏꯅꯤꯡꯕꯗꯤ ꯅꯨꯄꯥ ꯅꯨꯄꯤ ꯊꯤꯔꯨꯔꯅꯨ ꯌꯥꯔꯦꯁꯦ꯫ ꯑꯗꯨꯝ ꯅꯨꯡꯁꯤꯅꯕꯗ ꯊꯥꯖ ꯐꯖꯕꯨꯗꯤ ꯐ꯭ꯂꯔꯠ ꯇꯧꯔ ꯇꯧꯔ ꯂꯪꯊꯣꯛꯑꯝꯃꯣ ꯍꯧꯖꯤꯛ ꯃꯇꯝꯗ ꯀꯔꯤ ꯑꯔꯦꯝꯕ ꯊꯝꯃꯒ꯫ ꯑꯗꯣ ꯅꯨꯄꯤ ꯍꯥꯏꯁꯦ ꯑꯁꯤꯗ ꯑꯗꯨꯝ ꯈꯪꯉꯦ꯫ ꯌꯥꯝ ꯐꯖꯩ꯫ ꯐꯖꯩ꯫ ꯌꯥꯝ ꯐꯖꯩꯌꯦ꯫ ꯁꯤꯅ ꯅꯨꯡꯉꯥꯏꯕ ꯍꯥꯏꯁꯦ꯫ ꯀꯩꯅꯣꯝ ꯇꯧꯔꯦ꯫ ꯂꯦꯛꯊꯣꯛꯑꯣ꯫ ꯕꯦꯛ ꯈꯔ ꯆꯪꯁꯤꯜꯂꯣ꯫ ꯑꯁꯤ ꯌꯦꯔꯨꯝ ꯃꯇꯧꯁꯦ ꯊꯨꯒꯥꯏꯔꯝꯗꯣꯏꯅꯦ꯫ ꯑꯩ ꯌꯥꯎꯍꯜꯂꯧꯅꯦ꯫ ꯐꯥꯏꯅꯦꯜꯂꯤ ꯑꯩꯈꯣꯏ ꯆꯣꯠꯄ ꯈꯣꯠꯄ ꯂꯣꯏ ꯂꯣꯏꯔꯦ꯫ ꯑꯩꯈꯣꯏ ꯆꯥꯗꯧꯔꯦ꯫ ꯑꯩꯈꯣꯏ ꯍꯧꯖꯤꯛ ꯆꯥꯗꯧꯔꯦ ꯑꯩꯈꯣꯏ꯫ ꯆꯥꯔꯁꯤ ꯃꯌꯥꯝ ꯆꯥꯔꯁꯤ꯫ ꯍꯥꯎꯕ ꯍꯥꯎꯇꯕ ꯑꯗꯨꯗ ꯈꯪꯗ꯭ꯔꯦ꯫ ꯆꯥꯗꯤ ꯆꯥꯗꯧꯔꯦ꯫ ꯆꯉꯥꯡ ꯃꯌꯥꯝ ꯌꯨ ꯉꯥꯡꯅ ꯆꯉꯥꯡꯅꯤ꯫ ꯍꯥꯎꯋꯤ, ꯌꯥꯝ ꯍꯥꯎꯋꯤ꯫ ꯆꯥꯁꯨ ꯍꯥꯎꯋꯤ꯫ ꯂꯝ ꯊꯣꯛꯂꯒ ꯆꯥꯕꯁꯦ꯫ ꯑꯗꯣ ꯑꯩꯅ ꯉꯁꯥꯏ ꯍꯥꯏꯕꯒꯨꯝꯅ ꯑꯩꯈꯣꯏ ꯁꯤꯒꯤ ꯀꯕꯥꯛ ꯆꯤꯡ ꯆꯪꯕꯒꯤ ꯂꯝꯕꯤꯁꯦ ꯅꯨꯃꯤꯗꯥꯡ ꯄꯨꯡ 4 ꯁ꯭ꯋꯥꯏꯁꯦ ꯌꯥꯝ ꯐꯖꯕꯅꯤ꯫ ꯂꯧ ꯍꯧꯖꯤꯛ ꯁꯪꯉꯤꯉꯩ ꯃꯇꯝꯁꯦꯀꯣ꯫ ꯑꯗꯨꯅ ꯃꯌꯥꯝ ꯂꯥꯛꯑꯣ, ꯃꯨꯜꯂꯀꯥꯟꯗꯁꯨ ꯐꯖꯅꯤ꯫ ꯑꯗꯣ ꯍꯥꯏꯗꯤ ꯌꯥꯝ ꯐ꯭ꯔꯦꯁ ꯑꯣꯏꯊꯣꯛꯄꯅꯤ꯫ ꯑꯩꯈꯣꯏꯒꯤ ꯀꯩꯅꯣ, ꯑꯩꯈꯣꯏꯒꯤ ꯊꯃꯣꯏꯒ ꯀꯥꯏꯕꯒ ꯃꯇꯝ, ꯃꯇꯥꯡꯒ ꯌꯥꯎꯕꯗꯣ, ꯑꯗꯣ ꯁ꯭ꯋꯥꯏꯗ ꯑꯗꯨꯝ ꯂꯥꯛꯑꯣ, ꯑꯗꯨꯝ ꯐ꯭ꯔꯦꯁ ꯌꯥꯝ ꯑꯣꯏꯕꯅꯤꯀꯣ꯫ ꯊꯃꯣꯏꯒꯥꯏꯗꯣ ꯂꯣꯏ ꯃꯦꯟꯁꯤꯟꯈꯤꯕꯅꯤꯀꯣ, ꯅꯦꯆꯔꯦꯜꯒꯤ ꯐꯖꯕꯁꯤꯅ꯫ ꯑꯗꯨꯕꯨ ꯅꯨꯄꯥꯒꯤ ꯊꯃꯣꯏꯗꯤ ꯂꯝꯕꯤ ꯑꯀꯥꯏꯕ, ꯉꯁꯥꯏ ꯂꯝꯕꯤ ꯑꯀꯥꯏꯕꯗꯣ, ꯉꯁꯥꯏ ꯑꯗꯨꯝ ꯑꯩ ꯑꯀꯥꯏꯕꯗꯣ ꯃꯦꯟꯁꯤꯜꯂꯦ꯫ ꯌꯥꯔꯦ, ꯅꯨꯄꯤ ꯑꯩꯈꯣꯏꯁꯨ ꯀꯥꯏ ꯆꯞ ꯃꯥꯟꯅꯅ꯫ ꯑꯗꯨꯒꯨꯝꯕ ꯄꯛꯇꯕ ꯊꯕꯛ ꯇꯧꯔꯒ ꯅꯣꯏ ꯈꯛꯇ ꯀꯥꯏ ꯍꯥꯏ꯫ ꯅꯨꯄꯥ ꯈꯔꯗꯨꯗ ꯍꯥꯏꯅꯤ꯫ ꯅꯨꯄꯥ ꯈꯔ ꯊꯃꯣꯏ ꯁꯦꯡꯕꯗꯨꯗ ꯍꯥꯏꯅꯤ꯫ ꯅꯨꯄꯤ ꯈꯔ ꯊꯃꯣꯏ ꯁꯦꯡꯕꯗꯨꯗꯁꯨ ꯅꯪ ꯍꯥꯏꯅꯤ꯫ ꯌꯥꯔꯦꯀꯣ ꯃꯌꯥꯝ? ꯑꯗꯨꯅ ꯍꯧꯖꯤꯛ ꯆꯥꯔꯁꯦ꯫ ꯆꯥꯔꯁꯦ ꯃꯌꯥꯝ꯫ ꯆꯥꯔꯦꯀꯣ ꯑꯩ꯫ ꯑꯌꯣꯃꯥ, ꯌꯥꯝꯃꯦꯍꯦ꯫ ꯃꯈꯥꯗ ꯂꯣꯏ ꯂꯩꯈ꯭ꯔꯦꯕ ꯅꯨꯗꯜꯁ ꯀꯩꯗꯣ꯫ ꯃꯍꯤꯗꯣ꯫ ꯍꯦꯟꯃꯜꯂꯦ ꯁꯤꯁꯨ꯫ ꯁꯤꯡꯖꯨ ꯍꯥꯎꯋꯦ꯫ ꯌꯥꯝ ꯊꯤ ꯍꯥꯎꯋꯤꯀꯣ꯫ ꯃꯌꯥꯝ ꯌꯥꯝ ꯊꯤꯅ ꯍꯥꯎꯋꯦ꯫ ꯁꯤꯡꯖꯨ ꯑꯗꯨꯝ ꯆꯥꯔꯁꯤ꯫ ꯁꯤꯡꯖꯨꯁꯤꯗꯤ꯫ ꯑꯩ ꯅꯨꯗꯜꯁꯇꯣ ꯌꯦꯡꯗꯣ꯫ ꯁꯤꯡꯖꯨ꯫ ꯁꯤꯡꯖꯨꯁꯦ ꯑꯩꯈꯣꯏ ꯑꯣꯟꯊꯈꯤꯅꯤꯀꯣ ꯑꯗꯣꯝꯗꯅ꯫ ꯑꯁꯣꯝꯗ ꯅꯪꯒꯤꯁꯨ ꯀꯨꯞꯄꯣ꯫ ꯀꯨꯞꯄꯒ ꯑꯗꯨꯝ ꯁꯤꯡꯖꯨꯅꯤꯀꯣ꯫ ꯆꯞ ꯆꯥꯕ ꯌꯥꯔꯣꯏ꯫ ꯀꯣꯔꯤꯌꯥꯒꯤꯅꯤ꯫ ꯆꯣꯡꯆꯣꯡ ꯀꯥꯡꯕꯨꯅꯤꯀꯣ꯫ ꯆꯥꯕꯗ ꯍꯨꯃꯥꯡ ꯀꯪꯖꯒꯦ, ꯁꯨꯕꯗ ꯍꯛꯆꯤꯠ ꯂꯥꯡꯖꯒꯦ ꯍꯥꯏꯕ ꯀꯥꯡꯕꯨꯒꯤꯗꯨꯅꯤꯀꯣ ꯁꯤꯁꯦ꯫ ꯑꯩꯈꯣꯏ ꯂꯣꯏꯔꯦ꯫ ꯑꯗꯣ ꯅꯨꯃꯤꯗꯥꯡ ꯇꯥꯁꯜꯂꯛꯇꯧꯔꯦ, ꯌꯨꯝ ꯍꯟꯗꯧꯔꯦꯀꯣ꯫ ꯃꯌꯥꯝ ꯌꯨꯝ ꯍꯜꯂꯒꯦ꯫ ꯑꯩꯈꯣꯏ ꯃꯌꯥꯝꯁꯨ ꯍꯟꯅꯔꯛꯑꯦꯀꯣ, ꯃꯌꯥꯝꯁꯨ ꯍꯟꯅꯔꯦ, ꯑꯩꯈꯣꯏ ꯌꯨꯝ ꯍꯜꯂꯦ꯫ ꯑꯗꯣ ꯃꯌꯥꯝ ꯑꯩꯒꯤ ꯆꯦꯅꯦꯜꯁꯤꯕꯨ ꯁꯞꯄꯣꯔꯠ ꯇꯧꯕꯤꯌꯨ꯫ ꯑꯩꯁꯨ ꯍꯩꯇ ꯍꯩꯇ ꯅꯝꯖꯕꯅꯦ ꯕ꯭ꯂꯣꯒꯁꯦ꯫ ꯑꯗꯨꯅꯁꯨ ꯈꯪꯗꯦ, ꯑꯗꯨꯕꯨ ꯑꯩꯒꯤ ꯍꯩꯖꯕ, ꯑꯩꯒꯤ ꯕꯦꯁ ꯂꯦꯚꯦꯜꯗ ꯑꯩ ꯕ꯭ꯂꯣꯒꯁꯦ ꯅꯝꯖꯔꯛꯀꯦ꯫ ꯑꯗꯨꯒ ꯃꯌꯥꯝꯅ ꯑꯗꯨꯝ ꯁꯞꯄꯣꯔꯠ ꯇꯧꯕꯤꯌꯨ꯫ ꯑꯗꯨꯒ ꯁꯤ ꯁꯣꯏ, ꯁꯤ ꯁꯣꯏ ꯑꯗꯨꯁꯨ ꯃꯌꯥꯝ ꯀꯃꯦꯟꯗ ꯍꯥꯏꯕꯤꯔꯝꯃꯨ꯫ ꯀꯃꯦꯟꯗ ꯁꯤ ꯀꯩꯅꯣ ꯇꯧꯏ ꯈꯣꯠꯂꯤ ꯍꯥꯏꯕꯗꯣ ꯀꯃꯦꯟꯗ ꯍꯥꯏꯕꯤꯔꯝꯃꯨ ꯃꯌꯥꯝ꯫ ꯑꯗꯣ ꯉꯁꯤꯒꯤꯗꯤ ꯃꯇꯥꯡꯁꯤꯗ ꯕ꯭ꯂꯣꯒ ꯑꯁꯤꯒꯤ ꯑꯣꯏꯅ ꯂꯣꯏꯁꯤꯟꯖꯔꯒꯦ꯫ ꯕꯥꯏ ꯕꯥꯏ꯫ ꯅꯦꯛꯁ ꯚꯤꯗꯤꯑꯣ ꯑꯃ ꯉꯥꯏꯕꯤꯔꯣ ꯃꯌꯥꯝ꯫